ꯃꯥꯂꯦꯝꯒꯤ ꯊꯥꯛꯇ ꯑꯣꯟꯂꯥꯏꯟ ꯍꯤꯗꯥꯟꯅꯕꯒꯤ ꯊꯧꯔꯝ ꯑꯍꯥꯟꯕ ꯑꯣꯏꯅ ꯍꯧꯈꯤꯕ ꯏꯪꯔꯦꯖꯤ ꯆꯍꯤ 2022ꯗ ꯄꯥꯡꯊꯣꯛꯆꯈ꯭ꯔꯦ꯫ ꯀꯨꯝꯁꯤ ꯆꯍꯤ ꯑꯁꯤꯗꯁꯨ ꯍꯧꯈꯤꯕ ꯖꯨꯟ ꯊꯥꯒꯤ ꯇꯥꯡ 9ꯗꯒꯤ ꯍꯧꯗꯨꯅ ꯑꯅꯤꯔꯛꯁꯨꯕ ꯑꯣꯏꯅ ꯄꯥꯡꯊꯣꯛꯅꯕ ꯁꯦꯝ ꯁꯥꯗꯨꯅ ꯂꯥꯛꯂꯤ꯫ ꯉꯁꯤꯗꯤ ꯃꯌꯥꯝꯅ ꯈꯧꯔꯥꯡꯅ ꯉꯥꯏꯔꯛꯄ ꯌꯥꯏꯐꯔꯕ ꯄꯨꯡꯖꯥꯗꯨ ꯌꯧꯔꯛꯂꯦ꯫ ꯑꯗꯨꯅ ꯂꯨꯞꯀꯤ ꯃꯍꯨꯠ ꯁꯤꯟꯖꯗꯨꯅ ꯀꯔꯤꯁꯨ ꯈꯪꯖꯗ꯭ꯔꯕ ꯑꯩꯈꯣꯏꯅ ꯂꯦꯝꯖꯅꯤꯡꯉꯥꯏ ꯑꯣꯏꯔꯕ ꯃꯥꯂꯦꯝꯒꯤ ꯊꯥꯛꯇ ꯄꯥꯡꯊꯣꯛꯄ ꯑꯣꯟꯂꯥꯏꯟ ꯃꯅꯤꯄꯨꯔꯤ ꯁꯩꯔꯦꯡ ꯍꯤꯗꯥꯟꯅꯕ 2021ꯒꯤ ꯑꯍꯦꯟ ꯑꯊꯣꯏ ꯇꯣꯞ 3 ꯇꯥꯈ꯭ꯔꯕ ꯏꯔꯦꯟꯕꯨꯡ ꯄꯣꯏꯇ꯭ꯔꯤ ꯃꯅꯥ ꯐꯪꯕꯤꯒꯗꯕ ꯑꯏꯕ ꯑꯏꯕꯤ ꯑꯃꯗꯤ ꯃꯈꯣꯏꯒꯤ ꯁꯩꯔꯦꯡꯁꯤꯡꯒꯤ ꯃꯃꯤꯡꯒ ꯂꯣꯏꯅꯅ ꯂꯥꯎꯊꯣꯛꯆꯔꯤ꯫ ꯂꯥꯏꯕꯛ ꯐꯕ ꯃꯈꯣꯏꯁꯤꯡꯗꯨꯗꯤ ꯑꯕꯗꯨꯁ ꯁꯠꯇꯔ ꯁꯥꯖꯤꯕꯝ, ꯃꯥꯒꯤ ꯁꯩꯔꯦꯡꯒꯤ ꯃꯃꯤꯡ ꯂꯤꯛꯂꯥ꯫ ꯇꯦꯖꯃꯅꯤ ꯀꯩꯁꯥꯝꯒꯤ ꯁꯦꯒꯥꯏꯔꯕ ꯇꯦꯂꯪꯒꯥ꯫ ꯑꯃꯁꯨꯡ ꯑꯦꯟ.ꯖꯤ. ꯕꯤꯖꯌꯥ ꯀꯩꯁꯥꯝꯒꯤ ꯄꯥꯎꯖꯦꯜꯗꯨꯕꯨ ꯍꯥꯏꯕꯁꯤꯅꯤ꯫